Anyone found violating the guideline order of SDSA will be heavily penalized. Hello, hello, hello. ꯈꯪꯍꯟꯖꯕ, ꯁꯦꯅꯥꯄꯇꯤ district student ꯑꯦꯁꯣꯁꯤꯌꯦꯁꯟꯒꯤ ꯃꯥꯏꯀꯩꯗꯒꯤ ꯁꯦꯅꯥꯄꯇꯤ ꯗꯤꯁꯇ꯭ꯔꯤꯛꯇ ꯂꯩꯔꯤꯕ ꯗꯨꯀꯥꯟꯗꯔ ꯃꯂꯤꯛ ꯃꯌꯥꯝꯕꯨ ꯀꯣꯑꯣꯄꯔꯦꯠ ꯇꯧꯕꯤꯅꯕ ꯈꯪꯍꯟꯖꯔꯤ꯫ ꯑꯃꯁꯨꯡ ꯗꯨꯀꯥꯟꯗꯔ ꯃꯈꯩꯅ ꯀꯨꯀꯤꯁꯤꯡꯕꯨ ꯄꯣꯠꯆꯩ ꯑꯃꯠꯇ ꯌꯣꯟꯕꯤꯕ ꯌꯥꯔꯣꯏ꯫ ꯀꯅꯥꯒꯨꯝꯕꯒꯤ ꯗꯨꯀꯥꯟꯗꯔꯁꯤꯡꯅ ꯌꯣꯟꯕꯤꯕ ꯐꯥꯔꯗꯤ SDSAꯒꯤ ꯁ꯭ꯇꯦꯠꯃꯦꯟ ꯑꯃꯁꯨꯡ ꯑꯣꯔꯗꯔꯒꯤ ꯃꯇꯨꯡ ꯏꯟꯅ ꯑꯀꯟꯕ ꯑꯦꯛꯁꯟ ꯂꯧꯈꯠꯀꯅꯤ ꯍꯥꯏꯕꯁꯦ ꯈꯪꯍꯟꯖꯔꯤ꯫ Hello, hello. ꯈꯪꯍꯟꯖꯕ, ꯁꯦꯅꯥꯄꯇꯤ district student association.